ꯃꯥꯁꯦ ꯀꯨꯏꯔꯕ ꯖꯥꯠꯅꯤꯗ ꯀꯣ꯫ ꯀꯣꯂꯤꯡ ꯀꯥꯈꯠꯇꯅ ꯇꯧꯔꯝꯃꯤꯁꯦ ꯌꯦꯡꯉꯨ꯫ ꯇꯦꯛꯂꯤ ꯇꯦꯛꯂꯤ ꯂꯩꯔꯕ ꯖꯥꯠꯅꯤ꯫ ꯏꯜꯂꯣ꯫ ꯑꯗꯨꯅ ꯎꯄꯥꯏ ꯂꯩꯇꯦ, ꯊꯣꯡꯁꯦ ꯁꯨꯃꯥꯏꯅ ꯇꯧꯔꯒ ꯂꯩꯕ ꯇꯥꯔꯦꯀꯣ꯫ ꯁꯦꯟꯁꯔ ꯌꯥꯎꯕꯗꯨꯁꯨ ꯄꯥꯜꯂꯒꯦꯅ ꯈꯟꯕ ꯀꯥꯟꯗ ꯑꯃꯨꯛ ꯆꯥꯟꯅꯔꯒꯗꯤꯅ ꯁꯦꯟꯁꯔ ꯌꯥꯎꯕꯗꯣ ꯄꯥꯟꯕ ꯌꯥꯔꯣꯏꯅ ꯑꯃꯨꯛ ꯍꯥꯏꯔꯛꯑꯦꯕꯀꯣ꯫ ꯑꯩꯒꯤꯗꯤ ꯁꯦꯟꯁꯔ ꯌꯥꯎꯗꯦꯕ ꯊꯣꯡꯒꯤ ꯃꯥꯒꯤ ꯍꯦꯟꯗꯜꯁꯤꯗ꯫ ꯑꯗꯨꯅ ꯍꯪꯅꯔꯤ ꯀꯣ, ꯀꯔꯤ ꯎꯄꯥꯏ ꯇꯧ ꯌꯥꯒꯦꯗꯣ꯫ ꯑꯗꯨꯅꯤ, ꯑꯗꯨꯅ ꯅꯨꯡꯗꯤ ꯅꯨꯡꯉꯥꯏꯇ꯭ꯔꯦꯀꯣ, ꯃꯅꯤꯡꯗꯒꯤ ꯆꯪꯉ ꯆꯪꯉ ꯊꯣꯡꯁꯦ ꯑꯃꯨꯛ ꯍꯥꯡꯗꯣꯛꯅꯗꯣꯔꯤ꯫ ꯑꯗꯨꯅ let's GO. ꯊꯕꯛ ꯆꯠꯇꯕꯗꯤ ꯌꯥꯗꯕꯅꯤꯅ, ꯊꯧꯗꯕꯗꯤ ꯌꯥꯗꯕꯅꯤꯅꯕꯀꯣ꯫ ꯁꯤꯁꯤꯅꯤꯀꯣ ꯑꯩꯒꯤ ꯇꯦꯛꯏꯕ ꯑꯩꯒꯤ ꯗꯣꯔꯒꯤ ꯍꯦꯟꯗꯜꯗꯣ꯫ ꯑꯗꯨꯅ ꯄꯥꯎ ꯐꯥꯎꯅꯔꯀꯥꯟꯗ, ꯗꯨꯀꯥꯟ ꯑꯃꯗꯒꯤ ꯍꯥꯏꯇꯥꯔꯦꯅꯦꯀꯣ, ꯖꯦꯅꯤꯟꯗꯤ ꯅꯠꯇꯦ, ꯑꯃ ꯂꯩꯔꯦ, ꯑꯃ ꯐꯪꯉꯦꯕꯀꯣ꯫ ꯑꯗꯨꯅ ꯁꯤꯁꯤꯕꯨꯗꯤ ꯁꯤꯖꯤꯟꯅꯕ ꯌꯥꯒꯤꯅꯤ ꯍꯥꯏꯔꯛꯄꯅꯦ ꯉꯔꯥꯡ꯫ ꯑꯃꯒꯤ ꯃꯇꯣꯛꯁꯤꯅꯦꯕ ꯇꯦꯛꯏꯁꯦ꯫ ꯑꯗꯨꯅ ꯂꯩꯌꯦꯅ ꯍꯥꯏꯔꯛꯑꯦ꯫ ꯑꯗꯨꯅ ꯃꯗꯨ ꯑꯝꯇ ꯂꯧꯔꯒ ꯋꯥꯛꯁꯣꯞꯇ ꯄꯤꯁꯜꯂꯝꯒꯦ ꯇꯧꯔꯤꯅꯦꯕꯀꯣ꯫ ꯔꯪꯁꯨ ꯑꯃꯨꯛ ꯀꯥꯞꯇ ꯌꯥꯔꯣꯏꯕ꯫ ꯔꯪꯕꯨꯗꯤ ꯌꯨꯝꯗꯒꯤ ꯑꯩꯈꯣꯏ ꯕꯥꯅ ꯄꯨꯈꯠꯂꯒ ꯋꯥꯛꯁꯣꯞꯇ ꯄꯤꯔꯝꯃꯅꯦꯕ, ꯏꯐ ꯁꯤꯁꯤꯅ ꯆꯥꯟꯅꯩꯅ ꯍꯥꯏꯔꯒꯗꯤ꯫ ꯑꯗꯨꯅ ꯂꯧꯗꯣꯏꯁꯤꯅ ꯁꯤꯒꯤ ꯑꯦꯁꯤꯌꯥꯟ ꯍꯣꯁꯄꯤꯇꯥꯜꯒꯤ ꯃꯈꯥꯗ, ꯄꯥꯔꯠ ꯈꯔ ꯈꯔ ꯃꯆꯥ ꯃꯆꯥ ꯍꯨꯟꯗꯥꯏꯒꯤꯅꯦ, ꯍꯥꯏꯗꯤ ꯃꯌꯥꯝ ꯌꯣꯟꯐꯝ ꯑꯃ ꯂꯩꯌꯦꯕꯀꯣ, ꯃꯗꯨꯒꯤ ꯂꯧꯗꯧꯕ꯫ ꯑꯗꯨꯅ ꯒꯥꯔꯤ ꯈꯥꯝꯐꯝꯁꯦ ꯁ꯭ꯋꯥꯏꯗ ꯂꯩꯕ ꯖꯥꯠꯂꯥ? ꯁ꯭ꯋꯥꯏꯗꯕꯨꯗꯤ ꯂꯩꯔꯦ꯫ ꯂꯧꯔꯦ, ꯑꯃ ꯐꯪꯗꯤ ꯐꯪꯉꯦꯕꯀꯣ꯫ ꯑꯗꯨꯕꯨ ꯉꯁꯥꯏ ꯑꯍꯥꯟꯕ ꯑꯩꯈꯣꯏ ꯕꯥꯒ ꯄꯥꯎ ꯐꯥꯎꯅꯕꯅꯦꯕ꯫ ꯄꯥꯎ ꯐꯥꯎꯅꯕ ꯀꯥꯟꯗꯗꯤ ꯊꯥꯏꯅꯒꯤ ꯑꯦꯁꯤꯌꯥꯟꯗꯣ ꯑꯗꯨꯒꯤꯅꯤꯅ ꯃꯣꯏꯗꯤ ꯈꯜꯂꯒ ꯂꯧꯊꯣꯛꯑꯒ ꯂꯩꯔꯕ꯫ ꯑꯗꯣ ꯊꯤꯔꯛꯈꯤꯒꯦꯅ ꯊꯤꯔꯀꯥꯟꯗ ꯂꯩ ꯂꯩꯔꯝꯃꯦ ꯁꯤꯒꯤ ꯖꯨꯔꯥꯁꯦ ꯀꯣ, ꯋꯥꯏꯠꯀꯤ ꯑꯃꯒ꯫ ꯃꯣꯏꯗꯤ ꯑꯍꯥꯟꯕꯗ ꯄꯥꯎ ꯐꯥꯎꯅꯕꯗ ꯃꯊꯥꯏ ꯊꯥꯏꯅꯒꯤ ꯑꯦꯁꯦꯟꯗꯣ, ꯊꯥꯏꯅꯒꯤ ꯑꯃ ꯂꯩꯔꯝꯃꯤꯗꯅ, ꯃꯗꯨ ꯏꯟꯈꯠꯂꯒ ꯂꯧꯊꯣꯛꯑ ꯊꯝꯃꯕ꯫ ꯑꯗꯨꯒ ꯍꯧꯖꯤꯛ ꯊꯤꯔꯀꯥꯟꯗ ꯑꯃ ꯎꯆꯤꯟ ꯅꯥꯆꯤꯟ ꯑꯃ ꯂꯩ ꯂꯩꯔꯝꯃꯦ꯫ ꯑꯗꯨ ꯄꯨꯊꯣꯔꯛꯑꯣ ꯇꯥꯃꯣ ꯁꯤꯗ꯫ ꯑꯗꯨꯒ ꯔꯪꯗꯤ ꯑꯩꯈꯣꯏ ꯕꯥꯅ ꯄꯨꯔꯛꯑꯅꯤ, ꯃꯥ ꯍꯜꯂꯛꯄꯗ ꯃꯥꯏ ꯄꯤꯖꯔꯝꯃꯖꯅꯤ꯫ ꯑꯗꯨ ꯄꯤꯔꯝꯃꯣ ꯌꯥꯅꯤ꯫ ꯉꯁꯤꯗꯤ ꯋꯦꯗꯔ ꯐꯠꯇꯦ, ꯌꯥꯔꯣꯏ, ꯍꯌꯦꯡ ꯂꯧꯕ꯫ ꯌꯥꯏꯌꯦ, ꯍꯌꯦꯡ ꯄꯥꯟꯕꯗꯤ ꯍꯌꯦꯡ ꯄꯥꯟꯁꯦ ꯍꯥꯏ ꯅꯠꯇ꯭ꯔꯣ? ꯑꯗꯣ ꯍꯌꯦꯡ ꯄꯥꯟꯁꯦ, ꯉꯁꯤ ꯋꯦꯗꯔ ꯍꯣꯏ, ꯌꯥꯏꯌꯦ, ꯌꯥꯏꯌꯦ꯫ ꯀꯩꯁꯨ ꯀꯥꯏꯗꯤꯌꯦ꯫ ꯌꯦꯡꯉꯣ ꯂꯥꯎ꯫ ꯆꯥꯟꯗꯤ ꯆꯥꯟꯅꯔꯦꯅ ꯈꯜꯂꯦꯕꯀꯣ꯫ ꯑꯩꯅ ꯁꯨꯃꯥꯏꯅ ꯌꯦꯡꯉꯒ ꯄꯨꯗꯤ ꯄꯨꯔꯛꯑꯦꯕ꯫ ꯇꯣ, ꯁꯤꯁꯤꯅ ꯑꯇꯦꯛꯄꯗꯨꯅꯤꯅ꯫ ꯌꯦꯡꯉꯨꯅꯦ, ꯇꯣ ꯑꯝꯇ ꯌꯦꯡꯉꯨ꯫ ꯌꯥꯗ꯭ꯔꯦ ꯌꯦꯡꯉꯨꯅꯦ꯫ ꯁꯤꯗꯤ ꯄꯥꯜꯂꯔꯣꯏꯗꯅ ꯑꯩꯉꯣꯟꯗꯗꯤ꯫ ꯁꯤꯅ ꯑꯩꯒꯤ ꯑꯦꯛꯁꯇ꯭ꯔꯥ ꯊꯝ ꯌꯥꯔꯦꯗꯅ꯫ ꯌꯥꯔꯦ, ꯌꯥꯔꯦ꯫ ꯑꯗꯨ ꯄꯥꯝꯕꯗꯤ ꯁꯤꯅ ꯄꯥꯟꯁꯦ꯫ ꯌꯥꯒꯗ꯭ꯔꯣ? ꯌꯥꯏ, ꯆꯞ ꯃꯥꯟꯅꯩ꯫ ꯈꯔ ꯀꯝ ꯈꯔ ꯂꯩꯖꯔꯁꯨ ꯀꯩꯝ ꯀꯥꯏꯗꯤꯌꯦ꯫ ꯁꯤ ꯀꯝ ꯂꯩꯔꯣꯏꯌꯦ꯫ ꯂꯩꯔꯣꯏꯌꯦ꯫ ꯁꯤ ꯃꯥꯟꯅꯩꯁꯨ ꯑꯗꯨꯝ ꯁꯤ ꯅꯝꯕꯗ꯫ ꯔꯪ ꯀꯥꯞꯄ ꯀꯥꯟꯗ ꯌꯥꯏ꯫ ꯔꯪꯗꯣ ꯄꯤꯔꯝꯃꯣ ꯌꯥꯏ꯫ ꯔꯪꯕꯨꯗꯤꯀꯣ, ꯑꯩꯈꯣꯏ ꯕꯥꯅ ꯄꯤꯔꯝꯃꯅꯤ꯫ ꯁꯤꯗꯤ ꯄꯨꯈ꯭ꯔꯒꯦ꯫ ꯑꯗꯨꯗꯤ ꯍꯌꯦꯡ ꯄꯥꯎ ꯐꯥꯎꯅꯔꯁꯦ ꯑꯗꯨꯗꯤꯀꯣ꯫ ꯄꯥꯟꯕꯗꯤ ꯍꯌꯦꯡ ꯄꯥꯜꯂꯁꯦ꯫ ꯑꯌꯨꯛꯇꯅꯤ ꯄꯨꯡ 8ꯗꯅꯤ ꯈꯪꯗꯦꯗꯅ꯫ ꯉꯁꯤ ꯀꯥꯞꯄ ꯌꯥꯔꯣꯏ, ꯍꯌꯦꯡ ꯀꯥꯞꯀꯦ꯫ ꯑꯣꯀꯦ, ꯍꯌꯦꯡ ꯀꯥꯞꯀꯦꯕ꯫ ꯋꯦꯗꯔꯁꯦ ꯌꯥꯔꯣꯏꯕ꯫ ꯄ꯭ꯂꯥꯁꯇꯤꯛꯅꯤꯅꯅꯦ꯫ ꯋꯦꯗꯔ ꯌꯥꯔꯣꯏ꯫ ꯁꯤ ꯀꯥꯞꯅꯕ ꯍꯣꯠꯅꯕꯗ ꯄ꯭ꯂꯥꯁꯇꯤꯛ ꯄ꯭ꯔꯥꯏꯃꯔ ꯑꯃ ꯑꯃ ꯆꯪꯉꯅꯦꯕꯀꯣ꯫ ꯑꯗꯨꯒꯤ ꯄꯣꯠꯇꯣ ꯑꯗꯨ ꯂꯧꯔꯒ꯫ ꯆꯥꯟꯗꯤ ꯆꯥꯟꯅꯅꯤꯀꯣ? ꯆꯥꯟꯅꯔꯦ, ꯁꯤꯗꯁꯨ? ꯆꯥꯟꯅꯔꯦ, ꯌꯥꯔꯦ ꯑꯗꯨꯝ꯫ ꯌꯥꯔꯦꯕꯀꯣ? ꯌꯥꯔꯦ꯫ ꯌꯥꯝ ꯐꯔꯦ꯫ ꯑꯗꯨꯗꯤ ꯆꯠꯂꯒꯦꯀꯣ꯫ ꯐꯖꯗ꯭ꯔꯥ? ꯁꯦ꯫ ꯑꯗꯨꯅ ꯑꯩꯈꯣꯏ ꯕꯥꯅ, ꯃꯥꯅ ꯔꯪ ꯄꯨꯔꯛꯇꯧꯕꯀꯣ, ꯔꯪ ꯑꯩꯒꯤꯗ, ꯑꯩꯈꯣꯏꯒꯤꯗ ꯁꯤꯒꯤ ꯃꯆꯨ ꯈꯔ ꯂꯩꯕꯅꯦꯕꯀꯣ, ꯃꯗꯨꯒꯤ ꯄꯣꯠꯇꯣ ꯃꯉꯣꯟꯗ ꯄꯤꯔꯝꯃꯒ ꯍꯧꯖꯤꯛ ꯍꯥꯏꯅꯩꯗꯨ ꯑꯗꯨꯃꯥꯏꯅ ꯇꯧꯔꯅꯤꯀꯣ꯫ ꯑꯗꯨꯅ ꯑꯩ ꯑꯃꯨꯛ ꯊꯕꯛ ꯑꯃꯨꯛ ꯍꯥꯏꯗꯣꯛꯈꯤꯒꯦꯀꯣ꯫ ꯍꯦꯜꯂꯣ ꯒꯥꯏꯁ, ꯉꯔꯥꯡꯒꯤ ꯕ꯭ꯂꯣꯛꯀꯤ ꯃꯈꯥ ꯍꯥꯏꯇꯥꯔꯦꯀꯣ꯫ ꯉꯔꯥꯡꯗꯤ ꯑꯗꯨꯝ ꯑꯩꯁꯨ ꯑꯗꯨꯝ ꯅꯝꯗ꯭ꯔꯦ ꯃꯈꯥ, ꯑꯗꯒꯤ ꯋꯥꯃꯟꯗꯅ ꯚꯤꯗꯤꯑꯣ ꯏꯗꯤꯠ ꯇꯧ ꯇꯟꯗꯅꯕꯀꯣ꯫ ꯉꯔꯥꯡ ꯑꯗꯨꯝ ꯚꯤꯗꯤꯑꯣꯁꯨ ꯊꯥꯒꯠꯇ꯭ꯔꯦꯗꯅ꯫ ꯉꯁꯥꯏꯒꯤ ꯃꯃꯥꯡꯒꯤ ꯕ꯭ꯂꯣꯛꯇ ꯑꯩꯒꯤ ꯒꯥꯔꯤ ꯍꯦꯟꯗꯜ ꯇꯧꯕꯒꯤꯗꯣ, ꯃꯗꯨꯗꯣ ꯔꯪ ꯀꯥꯞꯇꯨꯅ ꯂꯣꯏꯔꯕꯅꯦꯕꯀꯣ, ꯂꯣꯏꯔꯦꯅ ꯍꯥꯏꯔꯛꯑꯦ꯫ ꯑꯗꯨꯅ ꯑꯩ ꯃꯗꯨꯒꯤ ꯍꯦꯟꯗꯜꯗꯣ ꯑꯩ ꯄꯥꯟꯕ ꯆꯠꯂꯤ꯫ ꯁꯤꯗ ꯂꯩꯔꯦꯀꯣ, ꯁꯤꯅꯦꯕ ꯑꯀꯥꯞꯄꯁꯤꯅ ꯑꯩꯒꯤ ꯑꯁꯦꯡꯕꯗꯨꯅꯦꯕ꯫ ꯃꯆꯨꯁꯦ ꯑꯩꯒꯤ ꯃꯤꯠꯅꯗꯤ ꯁꯤ ꯈꯤꯇꯪ ꯄꯥꯎꯇꯥꯟꯅꯔꯦ, ꯀꯩꯝ ꯀꯥꯏꯗꯦꯀꯣ, ꯆꯞ ꯃꯥꯟꯅ ꯇꯥꯗ꯭ꯔꯒꯁꯨ꯫ ꯁꯤꯅ ꯃꯜꯂꯛꯄꯒꯤ ꯀꯣ ꯍꯥꯏꯕ ꯇꯥꯕꯅꯤꯅꯀꯣ, ꯈꯔꯕꯨ ꯃꯥꯟꯅꯔꯦ, ꯌꯥꯝꯅ ꯐꯔꯦ꯫ ꯈꯔ ꯀꯪꯗ꯭ꯔꯤꯅ ꯇꯧꯔꯤ꯫ ꯀꯪꯉꯝꯃꯗ ꯖꯥꯠꯂꯥ? ꯑꯗꯨꯒ ꯄꯥꯟꯕ ꯌꯥꯕ ꯌꯦꯡꯉꯣ꯫ ꯑꯗꯣ ꯄꯥꯟꯖꯟꯁꯤ꯫ ꯒꯥꯔꯤ ꯍꯥꯡꯗꯣꯛꯅꯕꯗ ꯌꯥꯝ ꯋꯥꯏ꯫ ꯁꯣꯗꯤ ꯑꯩꯅ ꯄꯥꯏꯔꯝꯒꯅꯤ꯫ ꯁꯣ꯫ ꯑꯣ, ꯒ꯭ꯂꯥꯁꯅꯤ ꯁꯤꯗꯤ꯫ ꯑꯁ, ꯀꯅꯥꯅ ꯒ꯭ꯂꯥꯁ ꯍꯥꯞꯄꯝꯃꯤꯅꯣ ꯁꯤꯅꯦ ꯑꯩꯅ ꯈꯜꯂꯤꯁꯦ꯫ ꯁꯤꯗ ꯒ꯭ꯂꯥꯁ ꯍꯥꯞꯄꯝꯃꯤꯁꯦ ꯑꯩꯅ ꯈꯜꯂꯨꯏꯅꯦ꯫ ꯁꯤ ꯂꯩ, ꯁꯤꯒꯤꯁꯤꯅꯦꯕ ꯇꯦꯛꯏꯁꯦꯀꯣ꯫ ꯐꯖꯩ꯫ ꯁꯤ ꯄꯥꯏꯌꯨꯔꯣ? ꯑꯩ ꯄꯥꯏꯒꯦ, ꯄꯥꯏꯒꯦ꯫ ꯅꯪ ꯍꯪꯉꯨ꯫ ꯃꯥꯁꯦ ꯀꯨꯏꯔꯕ ꯖꯥꯠꯅꯤꯗ꯫ ꯀꯣ? ꯀꯣꯂꯤꯡ ꯀꯥꯈꯠꯇꯅ ꯇꯧꯔꯝꯃꯤꯁꯦ ꯌꯦꯡꯉꯨ꯫ ꯇꯦꯛꯂꯤ ꯇꯦꯛꯂꯤ ꯂꯩꯔꯕ ꯖꯥꯠꯅꯤ꯫ ꯁꯤꯅ ꯇꯥꯛꯄꯗꯤ ꯏꯁꯤꯡ ꯅꯨꯡ ꯆꯪꯁꯤꯜꯂꯦ ꯍꯥꯏꯕꯅꯦꯕ ꯁꯤꯗ꯫ ꯁ꯭ꯀ꯭ꯔꯨ ꯃꯆꯥ ꯑꯃꯈꯛꯅ ꯋꯥꯍꯟꯕ꯫ ꯍꯥ? ꯀꯪꯗ꯭ꯔꯤꯌꯦ? ꯀꯪꯗ꯭ꯔꯤꯌꯦ ꯔꯪ꯫ ꯅꯠꯇ꯭ꯔꯥ? ꯔꯪ ꯀꯪꯗ꯭ꯔꯤꯌꯦ꯫ ꯂꯩꯁꯤꯟꯕ ꯌꯥꯒꯗ꯭ꯔꯣ? ꯍꯣꯔꯦꯟ ꯊꯧꯕꯗꯤ ꯊꯧꯈ꯭ꯔꯅꯤ ꯑꯩꯅ꯫ ꯇꯣ, ꯔꯪ ꯀꯪꯗ꯭ꯔꯤꯌꯦ꯫ ꯔꯪ ꯀꯪꯗ꯭ꯔꯤꯌꯦ ꯌꯥꯝꯅ꯫ ꯇꯣ ꯃꯥꯒꯤ, ꯇꯣ ꯀꯣꯇꯦꯖꯁꯦ꯫ ꯔꯪꯗꯤ ꯈꯔꯗꯤ ꯀꯪꯗ꯭ꯔꯤ꯫ ꯈꯤꯇꯪ ꯀꯪꯕ ꯋꯥꯠꯂꯤ ꯍꯥꯏꯗꯤ ꯇꯥꯃꯣꯗ꯫ ꯁꯤ ꯄꯥꯜꯂꯝꯅꯤꯅꯀꯣ꯫ ꯁꯤꯁꯦ ꯍꯌꯦꯡ ꯀꯩꯅꯣ ꯇꯧꯗ꯭ꯔꯀꯥꯟꯗ ꯍꯥꯏꯐꯦꯠ ꯄꯥꯂꯤꯁꯅ ꯇꯛꯊꯣꯛꯀꯦ꯫ ꯍꯣꯏ, ꯌꯥꯏꯑꯕ꯫ ꯌꯥꯅꯤ꯫ ꯀꯛꯊꯠꯇ꯭ꯔꯁꯨ ꯌꯥꯄꯣꯠꯅꯤ꯫ ꯌꯥꯔꯦꯗ, ꯐꯖꯔꯦꯗ, ꯌꯥꯔꯦ, ꯀꯩꯝ ꯀꯥꯏꯗꯦꯗ꯫ ꯑꯁ, ꯃꯥꯜꯂꯤꯕꯣ꯫ ꯃꯥꯜꯂꯛꯏꯕꯒꯤ ꯅꯠꯇꯕ꯫ ꯀꯩꯁꯨ ꯀꯥꯏꯗꯦꯕ ꯁꯤ꯫ ꯀꯥꯏꯗꯦ, ꯀꯥꯏꯗꯦ꯫ ꯃꯤꯅꯗꯤ ꯃꯆꯥ ꯍꯥꯏꯕꯀꯣ꯫ ꯔꯪ ꯆꯪꯉꯅꯤ, ꯊꯤꯅꯔ ꯆꯪꯉꯅꯤ, ꯑꯗꯒꯤ ꯀ꯭ꯂꯤꯌꯥꯔ ꯆꯪꯉꯅꯤ꯫ ꯑꯗꯒꯤ ꯊꯤꯅꯔꯗꯁꯨ ꯃꯈꯜ ꯑꯅꯤ ꯆꯪꯉꯅꯤ꯫ ꯄ꯭ꯂꯥꯁꯇꯤꯛ ꯄ꯭ꯔꯥꯏꯃꯔ ꯆꯪꯉꯤ꯫ ꯁꯤꯒꯤ ꯊꯥꯅꯕ ꯍꯣꯠꯅꯕꯗ꯫ ꯄꯣꯠꯇꯤ ꯃꯆꯥꯅꯦ ꯍꯥꯏꯕ꯫ ꯃꯆꯥꯅꯦ ꯍꯥꯏꯕ꯫ ꯆꯞ ꯃꯥꯟꯅꯅ ꯀꯩꯅꯣꯒ ꯆꯞ ꯃꯥꯟꯅꯅ ꯇꯧꯔꯛꯇꯣꯏꯅꯦꯕ꯫ ꯅꯞꯅꯕ, ꯂꯪꯅꯕ, ꯂꯣꯏꯅ ꯃꯥꯒꯤ ꯌꯥꯎꯔꯛꯏꯗꯅ꯫ ꯔꯪ ꯈꯛꯇꯅ ꯀꯥꯞꯄ ꯌꯥꯕ ꯅꯠꯇꯦꯕ꯫ ꯑꯣꯀꯦ, ꯑꯣꯀꯦ꯫ ꯑꯩ ꯒ꯭ꯌꯥꯟ ꯇꯥꯔꯦ꯫ ꯃꯥꯒꯤ ꯃꯆꯥꯛ ꯃꯊꯨꯝ ꯃꯌꯥꯝꯗꯣ꯫ ꯑꯗꯣ ꯆꯥꯎꯒꯦꯔꯥ ꯈꯤꯇꯪ ꯄꯤꯛꯀꯦꯔꯥ? ꯈꯤꯇꯪ ꯍꯩꯔꯛꯑꯣ ꯍꯥꯏꯕꯗꯤ ꯌꯥꯗꯕꯅꯤꯅ꯫ ꯃꯥꯅꯦ, ꯃꯥꯅꯦ꯫ ꯈꯔ ꯈꯔ ꯁꯦꯝꯍꯜꯂꯛꯄꯗ ꯑꯗꯨꯝ ꯂꯨꯄꯥ 200-300ꯗꯤ ꯑꯗꯨꯝ ꯆꯪꯉꯤ꯫ ꯃꯥꯅꯦ, ꯃꯥꯅꯦ꯫ ꯌꯥꯗꯦꯕ꯫ ꯑꯗꯣ ꯑꯃ ꯑꯣꯏꯒꯦꯔꯥ, ꯑꯃ ꯑꯣꯏꯒꯦꯔꯥ, ꯗꯨꯄ꯭ꯂꯤꯀꯦꯠ ꯑꯃ ꯌꯥꯝ ꯊꯨꯅ ꯐꯪꯉꯤꯁꯦ꯫ ꯁꯤꯗꯤ ꯗꯨꯄ꯭ꯂꯤꯀꯦꯠ ꯍꯥꯏꯕ ꯂꯩꯇꯦ, ꯑꯣꯔꯤꯖꯤꯅꯦꯜ ꯍꯥꯏꯕ ꯂꯩꯇꯦ꯫ ꯃꯣꯏꯅꯗꯤ, ꯑꯗꯣ ꯈꯪꯗꯦ, ꯑꯃ ꯐꯪꯉꯤꯁꯦ ꯑꯩꯗꯤ ꯌꯥꯝ ꯐꯔꯦꯅ ꯈꯜꯂꯦ꯫ ꯅꯠꯇꯦ, ꯑꯩ ꯍꯥꯏꯒꯦ ꯍꯥꯏꯔꯗꯤꯅꯦ, ꯀꯥꯈꯠ꯫ ꯈꯣꯡ ꯍꯦꯟꯗꯜ ꯈꯨꯗꯤꯡꯃꯛꯁꯦ ꯗꯨꯄ꯭ꯂꯤꯀꯦꯠ ꯑꯣꯏꯒꯦꯔꯥ, ꯑꯃ ꯑꯣꯏꯒꯦꯔꯥ, ꯄꯥꯟꯕ ꯂꯣꯏ ꯌꯥꯅꯦꯕ꯫ ꯆꯠꯂꯦꯀꯣ ꯏꯅꯥ? ꯁꯤꯗꯅꯤꯀꯣ꯫ ꯁꯤꯗꯅꯤ ꯍꯦꯛ ꯁꯦꯝꯃꯤꯁꯦ ꯑꯩꯅ꯫ ꯑꯗꯨꯅ ꯕꯤꯗ꯭ꯌꯥꯁꯣꯔ ꯀꯧꯕꯅꯤ, ꯅꯨꯡꯉꯥꯏꯕꯅꯤ꯫ ꯀꯣ, ꯋꯥꯔꯤ ꯇꯥꯊꯣꯛ ꯇꯥꯁꯤꯟ ꯌꯥꯝ ꯅꯨꯡꯉꯥꯏꯕꯅꯦꯕꯀꯣ꯫ ꯑꯉꯥꯡꯗꯤ ꯑꯉꯥꯡꯅꯤ ꯃꯥꯁꯦ, ꯑꯗꯨ ꯑꯣꯏꯔꯁꯨ ꯑꯩ ꯌꯥꯝꯅꯗꯤ ꯊꯥꯒꯠꯂꯔꯣꯏꯒꯦ ꯃꯥ ꯀꯣ꯫ ꯌꯥꯝꯅ ꯊꯥꯒꯠꯂꯦꯅ ꯑꯃꯨꯛ ꯍꯥꯏꯔꯅꯦꯕ ꯃꯌꯥꯝꯅ ꯑꯃꯨꯛ꯫ ꯁꯤꯃ ꯄꯥꯟꯁꯤꯟꯕꯗꯒꯤꯗꯤꯀꯣ꯫ ꯒꯥꯔꯤꯗ, ꯍꯥꯏꯗꯤ ꯒꯥꯔꯤꯗꯤ ꯀꯨꯝꯊꯔꯒꯅꯦ, ꯌꯨꯝ ꯌꯧꯗ꯭ꯔꯤꯕ ꯍꯥꯏꯇꯥꯔꯦꯅꯦ, ꯃꯔꯛꯇ ꯀꯨꯝꯊꯅꯤꯡꯗ꯭ꯔꯦꯕ ꯑꯩꯁꯦ꯫ ꯁꯣꯝꯗ ꯑꯃꯨꯛ ꯆꯪꯉꯛꯀꯅꯤꯗꯤ, ꯑꯗꯨ ꯑꯃꯨꯛ ꯊꯣꯡꯁꯤ ꯑꯃꯨꯛ ꯈꯔ ꯑꯃꯨꯛ ꯂꯤꯔꯛꯑꯕꯅꯤꯅ ꯈꯔ ꯍꯥꯏꯗꯣꯛꯈꯤꯕꯗ ꯄꯜꯂꯒ ꯑꯃꯨꯛ ꯂꯩꯇ꯭ꯔꯦꯀꯣ꯫ ꯈꯔ ꯍꯦꯟꯅ ꯑꯃꯨꯛ ꯏꯟꯊꯣꯛꯇꯗꯤ, ꯈꯔ ꯍꯦꯛ ꯍꯥꯏꯗꯣꯛꯇꯕꯗ ꯁꯣꯝꯗ ꯆꯠꯂꯤꯉꯩꯗ ꯑꯗꯨꯝ ꯒꯝ ꯂꯥꯎ ꯑꯃꯨꯛ ꯂꯣꯟꯁꯤꯜꯂꯝꯃꯅꯤ, ꯈꯪꯕ꯭ꯔꯥ? ꯑꯗꯨꯕꯨ ꯎꯆꯤꯟ ꯅꯥꯆꯤꯟꯅ ꯑꯣꯔꯤꯖꯤꯅꯦꯜꯕꯨ ꯑꯣꯏꯒꯦꯔꯥ, ꯗꯨꯄ꯭ꯂꯤꯀꯦꯠꯄꯨ ꯑꯣꯏꯒꯦꯔꯥ, ꯑꯃ ꯐꯪꯉꯤꯁꯦ, ꯑꯃ ꯐꯪꯉꯤꯁꯦ, ꯁꯤ ꯑꯩ ꯈ꯭ꯋꯥꯏ, ꯑꯩ ꯌꯥꯝ ꯊꯤ ꯅꯨꯡꯉꯥꯏꯔꯦꯀꯣ꯫ ꯅꯠꯇ꯭ꯔꯒꯗꯤ ꯑꯩ ꯑꯣꯟꯂꯥꯏꯟꯗꯕꯨꯗꯤ ꯐꯪꯉꯦꯕꯀꯣ, ꯃꯣꯏꯒꯤ ꯕꯣꯠꯃꯣ ꯍꯥꯏꯕ꯭ꯔꯥ, ꯀꯩꯕ, ꯕꯨꯠꯃꯣ ꯍꯥꯏꯕ꯭ꯔꯥ, ꯋꯦꯕꯁꯥꯏꯠ ꯑꯃ ꯂꯩꯗꯦ, ꯄꯥꯔꯠꯁ ꯃꯌꯥꯝ ꯐꯪꯕ, ꯒꯥꯔꯤꯒꯤ ꯄꯥꯔꯠꯁ ꯈꯛꯇꯪ, ꯑꯦꯛꯁꯦꯁꯔꯤꯁ ꯑꯦꯟ ꯄꯥꯔꯠꯁ ꯈꯛꯇꯪ ꯌꯣꯟꯕ ꯑꯦꯞꯁ ꯑꯃ ꯂꯩꯕꯗꯣ, ꯃꯗꯨꯗꯒꯤ ꯂꯩꯒꯦꯅ ꯈꯜꯂꯝꯃꯕꯅꯦꯕꯀꯣ꯫ ꯑꯗꯨꯅ ꯄꯨꯂꯞ ꯍꯦꯟꯗꯜꯁꯤꯗ ꯉꯔꯥꯡꯒꯤ ꯋꯥꯏꯠꯇꯨꯒ ꯁꯤꯒꯤ ꯋꯥꯏꯠꯁꯤꯒꯅꯦꯕ ꯄꯤꯔꯛꯏꯁꯦ꯫ ꯁꯤꯁꯤꯒ ꯍꯧꯖꯤꯛꯀꯤ ꯃꯇꯣꯛ ꯃꯆꯥꯗꯨꯒ ꯂꯨꯄꯥ 400꯫